Social and Economic Development Organisation, ꯁꯦꯗꯣ, ꯌꯥꯏꯔꯤꯄꯣꯛ ꯕꯖꯥꯔꯅ ꯁꯤꯟꯗꯨꯅ ꯆꯍꯤ ꯑꯁꯤꯒꯤ Council of Higher Secondary Education ꯃꯅꯤꯄꯨꯔꯅ ꯂꯧꯕ ꯀ꯭ꯂꯥꯁ 12ꯀꯤ ꯑꯦꯛꯖꯥꯃꯤꯅꯦꯁꯟꯗ ꯑꯥꯔꯠꯁ ꯁ꯭ꯇ꯭ꯔꯤꯝꯗ ꯃꯅꯤꯄꯨꯔ ꯄꯨꯝꯕꯒꯤ ꯑꯣꯏꯅ ꯑꯍꯥꯟꯕ ꯄꯣꯖꯤꯁꯟ ꯂꯧꯔꯛꯈ꯭ꯔꯕꯤ ꯀꯩꯁꯥꯝ ꯍꯅꯥ ꯌꯥꯎꯅ ꯀ꯭ꯂꯕ ꯑꯁꯤꯅ ꯀꯣꯟꯕ ꯃꯐꯝꯁꯤꯡꯗꯒꯤ ꯁꯤꯡꯊꯥꯅꯤꯡꯉꯥꯏ ꯑꯣꯏꯅ ꯃꯥꯏ ꯄꯥꯛꯂꯛꯂꯕ ꯃꯍꯩꯔꯣꯏꯁꯤꯡ ꯑꯣꯛꯇꯨꯅ ꯄꯨꯛꯅꯤꯡ ꯊꯧꯒꯠꯄꯒꯤ ꯊꯧꯔꯝ ꯑꯃ ꯀ꯭ꯂꯕ ꯑꯁꯤꯒꯤ ꯀꯣꯟꯐꯔꯦꯟꯁ ꯍꯣꯜꯗ ꯄꯥꯡꯊꯣꯛꯈ꯭ꯔꯦ꯫ ꯊꯧꯔꯝ ꯑꯗꯨꯗ ꯁꯦꯗꯣꯒꯤ ꯑꯦꯗꯚꯥꯏꯖꯔꯁꯤꯡ L ꯁ꯭ꯌꯥꯝꯆꯣꯔꯣꯟ, N Newton Kumar, K ꯁ꯭ꯌꯥꯝꯀꯦꯁꯣ, N ꯄ꯭ꯔꯤꯌꯣꯀꯨꯃꯥꯔ, president, N Subhas Chandra, general secretary, Kh ꯁꯨꯔꯠ ꯑꯃꯗꯤ ꯋꯤꯃꯦꯟꯁ ꯋꯤꯡꯒꯤ ꯑꯦꯗꯚꯥꯏꯖꯔ K ꯆꯥꯝꯕꯤꯅ ꯃꯔꯨ ꯑꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯀ꯭ꯂꯥꯁ 12 ꯑꯥꯔꯠꯁꯀꯤ ꯑꯍꯥꯟꯕ ꯄꯣꯖꯤꯁꯟ ꯇꯥꯈꯤꯕꯤ ꯀꯩꯁꯥꯝ ꯍꯅꯥ ꯑꯃꯗꯤ ꯀ꯭ꯂꯥꯁ 12 ꯑꯃꯁꯨꯡ ꯀ꯭ꯂꯥꯁ 10ꯒꯤ ꯑꯦꯛꯖꯥꯃꯤꯅꯦꯁꯟꯗ ꯆꯥꯗ 80ꯒꯤ ꯃꯊꯛꯇ ꯐꯪꯕ ꯃꯍꯩꯔꯣꯏꯁꯤꯡꯗ ꯁꯦꯜꯒꯤ ꯃꯅꯥ ꯌꯥꯎꯅ ꯑꯆꯝꯕ ꯈꯨꯗꯣꯜ ꯇꯝꯗꯨꯅ ꯄꯨꯛꯅꯤꯡ ꯊꯧꯒꯠꯈꯤ꯫ ꯁꯦꯗꯣꯒꯤ ꯖꯦꯅꯔꯦꯜ ꯁꯦꯀ꯭ꯔꯦꯇꯔꯤ Kh ꯁꯨꯔꯠꯅ ꯍꯥꯏ, ꯃꯅꯤꯄꯨꯔ, ꯊꯧꯕꯥꯜ ꯗꯤꯁꯇ꯭ꯔꯤꯛ ꯑꯃꯁꯨꯡ ꯌꯥꯏꯔꯤꯄꯣꯛ ꯃꯥꯏꯀꯩꯒꯤ ꯃꯤꯡꯆꯠ ꯄꯨꯔꯛꯄꯒꯤꯗꯃꯛ ꯀꯩꯁꯥꯝ ꯍꯅꯥꯕꯨ ꯑꯋꯥꯡꯕ ꯊꯥꯛꯇ ꯏꯀꯥꯏ ꯈꯨꯝꯅꯕ ꯎꯠꯂꯤ꯫ ꯃꯈꯥ ꯇꯥꯔꯛꯄ ꯇꯨꯡꯒꯤ ꯄꯨꯟꯁꯤꯗꯁꯨ ꯍꯦꯟꯅ ꯃꯥꯏ ꯄꯥꯛꯂꯛꯄ ꯉꯝꯕ ꯑꯣꯏꯔꯁꯅꯨ꯫ ꯂꯩꯀꯥꯏ ꯑꯁꯤꯗꯒꯤ ꯀꯩꯁꯥꯝ ꯍꯅꯥꯒꯨꯝꯕꯤ ꯑꯉꯥꯡ ꯀꯌꯥ ꯊꯣꯔꯛꯄ ꯑꯣꯏꯔꯁꯅꯨ ꯍꯥꯏꯈꯤ꯫